ꯃꯈꯥꯗꯒꯤ ꯇꯧꯔꯒ ꯃꯅꯤꯄꯨꯔꯤ ꯑꯣꯖꯥꯁꯦ ꯁꯨꯡꯂꯩ ꯂꯩꯖꯗꯦ ꯑꯗꯨꯒ ꯄ꯭ꯔꯤꯟꯁꯤꯄꯜꯅꯁꯨ ꯊꯧꯁꯥꯕꯤꯗꯦ ꯃꯅꯤꯄꯨꯔꯤ ꯍꯥꯏꯕꯁꯤ ꯑꯩꯈꯣꯏ ꯃꯅꯤꯄꯨꯔꯤꯒꯤ ꯑꯣꯏꯅ ꯏꯃꯥꯂꯣꯟꯅꯤ ꯏꯃꯥꯂꯣꯟ ꯍꯥꯏꯕꯁꯤ ꯑꯣꯖꯥꯗꯨꯅꯁꯨ ꯊꯧꯁꯥꯕꯤꯗ꯭ꯔꯒ ꯀꯃꯥꯏꯅ ꯑꯩꯈꯣꯏ ꯇꯧꯗꯣꯏꯅꯣ ꯑꯗꯨ ꯑꯦꯛꯖꯥꯝꯁꯨ ꯀꯨꯏꯗ꯭ꯔꯦ ꯃꯣꯏ 11ꯒꯤꯗꯤ ꯍꯣꯏ ꯈꯔ ꯂꯩꯔꯤ ꯑꯗꯣ ꯑꯩꯈꯣꯏ 12ꯒꯤꯗꯤꯅ ꯍꯥꯏꯗꯤ ꯃꯥꯔꯛꯁꯦ ꯃꯣꯏ ꯀꯥꯎꯟꯁꯤꯜꯒꯤ ꯑꯣꯖꯥꯈꯩꯅ ꯄꯤꯕꯤꯒꯗꯧꯔꯤꯕ꯭ꯔꯥ ꯅꯠꯇ꯭ꯔꯒ ꯁꯥꯇ꯭ꯔ ꯑꯩꯈꯣꯏꯅ ꯐꯪꯅꯕ ꯍꯣꯠꯅꯖꯗꯧꯔꯤꯕ꯭ꯔꯥ ꯍꯥꯏꯕꯁꯤ ꯋꯥꯈꯜꯁꯦ ꯊꯝꯖꯅꯤꯡꯉꯤ ꯑꯗꯨꯒ ꯄ꯭ꯔꯥꯏꯚꯦꯠꯀꯤ ꯑꯣꯖꯥ ꯑꯩꯈꯣꯏ ꯄꯥꯝꯃꯤ ꯑꯗꯨꯒ ꯅꯣꯡ ꯅꯤꯅꯤ ꯑꯣꯖꯥꯒꯤꯗꯤ ꯑꯩꯈꯣꯏ ꯁꯨꯛꯄꯥꯝ ꯄꯥꯝꯖꯗꯦ ꯄ꯭ꯔꯥꯏꯃꯔꯤ ꯑꯣꯖꯥ ꯑꯩꯈꯣꯏ ꯄꯥꯝꯃꯤ ꯂꯥꯁ ꯏꯌꯔꯗꯒꯤ ꯑꯣꯖꯥꯁꯦ ꯂꯩꯔꯛꯇ꯭ꯔꯕꯅꯤ ꯂꯩꯔꯛꯇ꯭ꯔꯕꯗ ꯑꯩꯈꯣꯏ ꯑꯣꯖꯥꯗ ꯑꯦꯄ꯭ꯂꯤꯀꯦꯁꯟ ꯊꯥꯖꯤꯜꯂꯤ ꯑꯦꯄ꯭ꯂꯤꯀꯦꯁꯟꯁꯨ ꯃꯦꯗꯥꯝꯈꯣꯏꯅ ꯊꯧꯁꯥꯕꯤꯗꯦ ꯔꯦꯗꯤꯑꯣꯗ ꯍꯥꯏꯔꯒ ꯑꯩꯈꯣꯏ ꯂꯣꯏꯅ ꯀꯩꯅꯣ ꯇꯧꯔꯦ ꯑꯗꯣ ꯅꯨꯃꯤꯠ 5ꯅꯤ ꯂꯩꯔꯒ ꯇꯧ ꯍꯥꯏꯕꯗꯨꯗꯤ ꯁꯥꯔ ꯑꯩꯈꯣꯏ ꯌꯥꯅꯤꯡꯗꯦ ꯉꯁꯤ